ꯃꯣꯕꯥ ꯀꯨꯀꯤ ꯈꯨꯜꯒꯤ ꯋꯥꯔꯣꯏꯁꯤꯟ ꯄꯨꯔꯛꯅꯕ ꯁꯤꯟꯕꯅ ꯐꯒꯅꯤ, NPO꯫ ꯅꯥꯒꯥꯂꯦꯟꯒꯤ ꯆꯨꯃꯧꯀꯦꯗꯤꯃꯥ ꯁꯕ ꯗꯤꯕꯤꯖꯟꯒꯤ ꯃꯅꯨꯡ ꯆꯟꯕ ꯃꯣꯕꯥ ꯀꯨꯀꯤ ꯈꯨꯜꯒꯤ ꯈꯨꯟꯖꯥꯁꯤꯡꯒ ꯆꯥꯈ꯭ꯔꯣꯃꯥ ꯄꯕ꯭ꯂꯤꯛ ꯑꯣꯔꯒꯅꯥꯏꯖꯦꯁꯟ, CPO ꯂꯨꯆꯤꯡꯕ ꯌꯥꯎꯅ ꯃꯦꯝꯕꯔ ꯀꯌꯥꯗ ꯎꯪꯈꯠꯅꯈꯤꯕꯒꯤ ꯊꯧꯑꯣꯡ ꯑꯗꯨ ꯐꯨꯅ ꯆꯩꯅꯕꯒꯤ ꯊꯧꯗꯣꯛ ꯑꯗꯨꯕꯨ ꯑꯀꯟꯕ ꯃꯑꯣꯡꯗ ꯌꯥꯅꯤꯡꯗꯕ ꯑꯃꯗꯤ ꯅꯨꯡꯉꯥꯏꯇꯕ ꯐꯣꯡꯗꯣꯛꯂꯗꯨꯅ ꯑꯪꯒꯥꯃꯤ ꯄꯕ꯭ꯂꯤꯛ ꯑꯣꯔꯒꯅꯥꯏꯖꯦꯁꯟ, APOꯅ ꯊꯧꯗꯣꯛ ꯑꯗꯨ ꯀꯥꯡꯂꯨꯞ ꯑꯅꯤꯒꯤ ꯃꯔꯛꯇ ꯂꯩꯔꯛꯈꯤꯕ ꯄꯤꯁꯐꯨꯜ ꯀꯣ-ꯑꯦꯛꯖꯤꯁꯇꯦꯟꯁ ꯌꯥꯝꯅ ꯆꯥꯎꯅ ꯑꯀꯥꯏꯕ ꯄꯤꯕ ꯊꯧꯗꯣꯛ ꯑꯃꯅꯤ ꯍꯥꯏꯔꯤ꯫ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯊꯦꯖꯥꯎ ꯕꯤꯍꯧꯅ ꯑꯃꯁꯨꯡ ꯖꯦꯅꯦꯔꯦꯜ ꯁꯦꯀ꯭ꯔꯦꯇꯔꯤ ꯀꯦꯅꯩ ꯂꯥꯁꯥ ꯅꯩꯈꯥꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯄ꯭ꯔꯤ-ꯄ꯭ꯂꯥꯟ ꯇꯧꯗꯨꯅ CPOꯒꯤ ꯄ꯭ꯔꯁꯤꯗꯦꯟꯠ ꯑꯃꯁꯨꯡ ꯂꯨꯆꯤꯡꯕꯁꯤꯡꯗ ꯗꯥꯏꯔꯦꯛ ꯑꯦꯇꯦꯛ ꯇꯧꯔꯛꯈꯤꯕ ꯊꯧꯗꯣꯛ ꯌꯥꯝꯅ ꯂꯥꯏꯕꯛ ꯊꯤꯕꯅꯤ꯫ APOꯅ CPOꯒꯤ ꯂꯤꯗꯔꯁꯤꯡꯅ ꯃꯈꯣꯏꯒꯤ ꯊꯧꯃꯤꯁꯤꯡꯕꯨ ꯂꯥꯛꯁꯤꯟꯗꯨꯅ ꯃꯈꯥ ꯇꯥꯅ ꯃꯣꯕꯥ ꯀꯨꯀꯤ ꯈꯨꯜꯗ ꯑꯀꯥꯏ ꯑꯇꯣꯏ ꯊꯣꯛꯍꯟꯕꯒꯤ ꯊꯧꯗꯣꯛꯁꯤꯡ ꯑꯗꯨꯕꯨ ꯊꯥꯒꯠꯄ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯗꯨꯅ APOꯅ ꯑꯪꯒꯥꯃꯤ ꯇꯦꯔꯣꯔꯤꯁꯠꯁꯤꯡꯗ ꯀꯨꯀꯤꯁꯤꯡꯒꯤ ꯍꯣꯡꯂꯛꯂꯤꯕ ꯑꯦꯇꯤꯆꯨꯠ ꯑꯃꯗꯤ ꯌꯨꯝꯂꯣꯟꯅꯔꯤꯕ ꯃꯐꯝꯁꯤꯡꯗ ꯆꯠꯊꯔꯤꯕ ꯚꯥꯏꯑꯣꯂꯦꯟꯁꯁꯤꯡ ꯑꯁꯤ APOꯅ ꯀꯨꯞꯅ ꯁꯦꯟꯅꯗꯨꯅ ꯂꯥꯛꯈꯤ ꯑꯃꯗꯤ ꯑꯪꯒꯥꯃꯤ ꯇꯦꯔꯣꯔꯤꯁꯠꯁꯤꯡꯅ ꯍꯦꯟꯒꯠꯂꯛꯂꯤꯕ ꯀꯨꯀꯤ ꯏꯟꯐ꯭ꯂꯛꯁꯁꯤꯡ ꯑꯁꯤꯁꯨ ꯀꯨꯞꯅ ꯌꯦꯡꯁꯤꯟꯗꯨꯅ ꯂꯩꯔꯤ ꯍꯥꯏꯅ CPOꯒꯤ ꯆꯦꯔꯣꯜ ꯑꯃꯅ ꯐꯣꯡꯗꯣꯔꯛꯂꯤ꯫ ꯍꯧꯖꯤꯛ ꯂꯩꯔꯤꯕ ꯐꯤꯕꯝ ꯑꯁꯤꯗ ꯃꯈꯣꯏꯒꯤ ꯏꯃꯥ ꯏꯄꯨꯁꯤꯡꯅ ꯃꯤꯅꯨꯡꯁꯤꯒ ꯂꯣꯏꯅꯅ ꯀꯨꯀꯤꯁꯤꯡꯕꯨ ꯑꯪꯒꯥꯃꯤ ꯇꯦꯔꯣꯔꯤꯁꯠꯁꯤꯡꯅ ꯆꯪꯖꯐꯝ ꯄꯤꯈꯤꯕꯅꯤ ꯍꯥꯏꯕꯁꯤ ꯀꯥꯎꯗꯕꯅ ꯐꯩ ꯑꯃꯗꯤ ꯑꯪꯒꯥꯃꯤ ꯇꯦꯔꯣꯔꯤꯁꯠꯁꯤꯡꯗ ꯂꯝ ꯀꯜꯂꯛꯄ ꯃꯥꯟꯅꯕ ꯃꯑꯣꯡꯗ ꯃꯇꯝ ꯀꯥꯏꯗꯕꯒꯤ ꯇ꯭ꯔꯦꯗꯤꯁꯟ ꯑꯣꯏꯅ ꯂꯩꯔꯛꯂꯕ ꯄꯤꯁꯐꯨꯜ ꯀꯣ-ꯑꯦꯛꯖꯤꯁꯇꯦꯟꯁ ꯊꯨꯒꯥꯏꯅꯕ ꯍꯣꯠꯅꯔꯛꯄ ꯌꯥꯔꯣꯏ꯫ APOꯅ ꯑꯐꯕ ꯋꯥꯈꯜꯂꯣꯟꯒ ꯂꯣꯏꯅꯅ CPOꯒꯤ ꯂꯨꯆꯤꯡꯕꯁꯤꯡꯒ ꯃꯣꯕꯥ ꯀꯨꯀꯤ ꯈꯨꯜꯗꯒꯤ ꯍꯦꯗꯃꯦꯟ ꯑꯃꯁꯨꯡ ꯆꯦꯌꯔꯃꯦꯟꯒ ꯑꯐꯕ ꯃꯔꯤ ꯊꯝꯗꯨꯅ ꯊꯣꯛꯂꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯕ ꯁꯤꯟꯕꯅ ꯆꯨꯝꯒꯅꯤ ꯍꯥꯏꯅ ꯆꯦꯔꯣꯜ ꯑꯁꯤꯅ ꯐꯣꯡꯗꯣꯔꯛꯂꯤ꯫ ꯃꯅꯤꯄꯨꯔꯗ ꯊꯣꯛꯂꯤꯕ ꯏꯔꯥꯡ ꯃ꯭ꯌꯥꯟꯃꯥꯔꯔꯣꯝꯗꯒꯤ ꯈꯨꯠ ꯊꯤꯡꯖꯤꯜꯂꯛꯏ ꯍꯥꯏꯕ ꯋꯥꯐꯝ ꯁꯨꯄ꯭ꯔꯤꯝ ꯀꯣꯔꯠꯇ ꯁꯣꯂꯤꯁꯤꯇꯔ ꯖꯦꯅꯦꯔꯦꯜꯅ ꯐꯣꯡꯗꯣꯛꯈ꯭ꯔꯦ꯫ ꯃꯅꯤꯄꯨꯔꯒꯤ ꯐꯤꯕꯝ ꯐꯒꯠꯂꯛꯄꯒ ꯂꯣꯏꯅꯅ ꯏꯪ ꯇꯞꯄ ꯍꯟꯖꯤꯜꯂꯦ ꯍꯥꯏꯅ ꯁꯣꯂꯤꯁꯤꯇꯔ ꯖꯦꯅꯦꯔꯦꯜ ꯁꯨꯄ꯭ꯔꯤꯝ ꯀꯣꯔꯠꯇ ꯐꯣꯡꯗꯣꯛꯈ꯭ꯔꯦ꯫ ꯀꯨꯝꯁꯤꯡ 2023ꯗ ꯃꯩꯇꯩ ꯐꯨꯔꯨꯞꯅ ꯁꯦꯗꯨꯜ ꯇ꯭ꯔꯥꯏꯕ ꯗꯤꯃꯥꯟ ꯇꯧꯔꯛꯄꯒꯤ ꯃꯇꯥꯡꯗ ꯃꯅꯤꯄꯨꯔꯤ ꯍꯥꯏ ꯀꯣꯔꯠꯅ ꯂꯩꯉꯥꯛꯇ ꯄꯤꯈꯤꯕ ꯗꯤꯔꯦꯛꯁꯟ ꯑꯃꯗꯒꯤ ꯍꯧꯔꯛꯈꯤꯕ ꯃꯅꯤꯄꯨꯔꯒꯤ ꯍꯤꯡꯁꯥꯒꯤ ꯃꯔꯤ ꯂꯩꯅꯅ ꯁꯨꯄ꯭ꯔꯤꯝ ꯀꯣꯔꯠꯅ ꯀꯦꯁ ꯑꯃ ꯂꯧꯈꯠꯈꯤ꯫ ꯁꯣꯂꯤꯁꯤꯇꯔ ꯖꯦꯅꯦꯔꯦꯜ ꯇꯨꯁꯥꯔ ꯃꯣꯍꯇꯥꯅ ꯂꯩꯉꯥꯛꯀꯤ ꯃꯥꯏꯀꯩꯗꯒꯤ ꯂꯦꯞꯄꯒ ꯂꯣꯏꯅꯅ ꯀꯣꯔꯠꯇ ꯍꯥꯏ, ꯁ꯭ꯇꯦꯠ ꯑꯗꯨꯒꯤ ꯐꯤꯕꯝ ꯍꯧꯖꯤꯛꯇꯤ ꯐꯒꯠꯂꯛꯂꯦ, ꯁꯥꯟꯇꯤ ꯍꯟꯖꯤꯜꯂꯛꯄꯒ ꯂꯣꯏꯅꯅ ꯃꯍꯧꯁꯥꯒꯨꯝ ꯆꯠꯊꯣꯛ ꯆꯠꯁꯤꯟ ꯇꯧꯕ ꯍꯧꯔꯦ꯫ ꯃꯅꯤꯄꯨꯔꯒ ꯌꯨꯝꯊꯪꯅꯔꯤꯕ ꯃ꯭ꯌꯥꯟꯃꯥꯔꯗꯒꯤ ꯈꯨꯠ ꯊꯤꯡꯖꯤꯜꯂꯛꯄ ꯈꯔ ꯂꯩꯈꯤ ꯍꯥꯏꯕ ꯋꯥꯐꯝꯁꯨ ꯐꯣꯡꯗꯣꯛꯈꯤ꯫ ꯁꯨꯄ꯭ꯔꯤꯝ ꯀꯣꯔꯠꯇ ꯊꯥꯡꯒꯠꯂꯛꯈꯤꯕ ꯄꯕ꯭ꯂꯤꯛ ꯏꯟꯇꯔꯦꯁ ꯂꯤꯇꯤꯒꯦꯁꯟ ꯑꯗꯨ ꯆꯤꯐ ꯖꯁꯇꯤꯁ ꯁꯨꯔ꯭ꯌꯀꯥꯟꯇꯅ ꯂꯨꯆꯤꯡꯕ ꯕꯦꯟꯆꯅ ꯂꯧꯈꯠꯄꯒ ꯂꯣꯏꯅꯅ ꯃꯅꯤꯄꯨꯔꯤ ꯍꯥꯏ ꯀꯣꯔꯠꯅ ꯂꯧꯈꯠꯂꯝꯕ ꯀꯦꯁ ꯑꯗꯨ ꯑꯃꯨꯛ ꯍꯟꯅ ꯌꯦꯡꯁꯤꯟꯕꯒ ꯂꯣꯏꯅꯅ ꯍꯤꯌꯥꯔꯤꯡ ꯆꯠꯊꯕ ꯍꯧꯔꯛꯈꯤꯕꯅꯤ꯫ ꯃꯅꯤꯄꯨꯔꯤ ꯍꯥꯏ ꯀꯣꯔꯠꯀꯤ ꯑꯣꯏꯅ ꯑꯅꯧꯕ ꯆꯤꯐ ꯖꯁꯇꯤꯁ ꯍꯥꯞꯈꯤꯕꯒ ꯂꯣꯏꯅꯅ ꯁꯤꯟꯗꯣꯛ ꯁꯤꯟꯖꯤꯟ ꯇꯧꯈꯤꯕ ꯈꯔ ꯂꯩꯔꯦ꯫ ꯁꯨꯄ꯭ꯔꯤꯝ ꯀꯣꯔꯠꯀꯤ ꯕꯦꯟꯆ ꯑꯗꯨꯗ ꯖꯁꯇꯤꯁ ꯖꯌꯃꯂꯤꯌꯥ ꯕꯥꯒꯆꯤꯁꯨ ꯌꯥꯎꯕꯒ ꯂꯣꯏꯅꯅ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ, CBIꯅ ꯃꯅꯤꯄꯨꯔꯒꯤ ꯃꯇꯥꯡꯗ ꯃꯔꯤꯛ ꯆꯨꯝꯕ ꯔꯤꯄꯣꯔꯠ ꯄꯤꯈꯠꯂꯛꯅꯕꯁꯨ ꯈꯪꯍꯟꯈꯤꯕꯅꯤ꯫ ꯁꯦꯅꯤꯌꯔ ꯑꯦꯗꯚꯣꯀꯦꯠ ꯕ꯭ꯔꯤꯟꯗꯥ ꯒꯣꯕꯔꯅ ꯀꯣꯔꯠ ꯑꯗꯨꯗ ꯐꯣꯡꯗꯣꯛꯈꯤꯕ, ꯃꯅꯤꯄꯨꯔꯤ ꯍꯤꯡꯁꯥꯒꯤ ꯚꯤꯛꯇꯤꯝ ꯑꯃ ꯍꯟꯗꯛꯇ ꯂꯩꯈꯤꯗ꯭ꯔꯦ꯫ CBIꯅ ꯃꯇꯝ ꯆꯥꯅ ꯆꯥꯔꯖ ꯁꯤꯠ ꯊꯥꯒꯠꯄ ꯉꯝꯗ꯭ꯔꯦ꯫ ꯇ꯭ꯔꯥꯌꯦꯜ ꯀꯣꯔꯠꯅꯁꯨ ꯃꯇꯝ ꯆꯥꯅ ꯊꯕꯛ ꯇꯧꯗ꯭ꯔꯦ, ꯂꯣꯏꯅꯅ ꯀꯦꯁ ꯑꯗꯨꯒꯤ ꯃꯦꯟ ꯑꯦꯀ꯭ꯌꯨꯁꯁꯨ ꯃꯁꯥ ꯂꯥꯛꯈꯤꯗ꯭ꯔꯦ, ꯂꯣꯏꯅꯅ CBIꯁꯨ ꯀꯣꯔꯠ ꯑꯗꯨꯗ ꯂꯥꯛꯈꯤꯗꯦ ꯍꯥꯏꯅ ꯌꯥꯅꯤꯡꯗꯕ ꯐꯣꯡꯗꯣꯛꯈꯤ꯫ ꯃꯗꯨꯒꯤ ꯄꯥꯎꯈꯨꯝ ꯑꯣꯏꯅ ꯁꯣꯂꯤꯁꯤꯇꯔ ꯖꯦꯅꯦꯔꯦꯜ ꯇꯨꯁꯥꯔ ꯃꯍꯇꯣꯅ ꯍꯥꯏ, ꯁꯦꯅꯤꯌꯔ ꯑꯦꯗꯚꯣꯀꯦꯠ ꯒꯣꯕꯔꯒꯤ ꯋꯥꯐꯝ ꯑꯗꯨꯗ ꯀꯅꯥ ꯑꯃꯠꯇꯅ ꯌꯦꯠꯄ ꯂꯩꯇꯦ꯫ ꯚꯤꯛꯇꯤꯝ ꯑꯣꯏꯔꯤꯕ ꯑꯗꯨꯒꯤ ꯍꯛ ꯃꯥꯡꯍꯜꯂꯣꯏꯗꯕꯅꯤ꯫ ꯉꯁꯤ ꯁꯦꯅꯤꯌꯔ ꯑꯦꯗꯚꯣꯀꯦꯠ ꯀꯣꯂꯤꯟ ꯒꯣꯟꯁꯜꯅꯁꯨ ꯋꯥꯐꯝ ꯑꯗꯨ ꯍꯛꯆꯤꯟꯅ ꯂꯧꯔꯗꯨꯅ ꯍꯥꯏ, ꯍꯤꯡꯁꯥꯅ ꯁꯣꯛꯍꯜꯂꯕ ꯃꯤꯑꯣꯏꯁꯤꯡ ꯈꯨꯟꯗꯥ ꯂꯩꯇꯥꯍꯟꯕ ꯍꯥꯏꯕꯗꯨ ꯈ꯭ꯋꯥꯏꯗꯒꯤ ꯃꯔꯨ ꯑꯣꯏꯕ ꯑꯃꯅꯤ꯫ ꯀꯣꯔꯠꯅ ꯀꯦꯁ ꯑꯗꯨꯒ ꯃꯔꯤ ꯂꯩꯅꯅ ꯍꯤꯌꯥꯔꯤꯡ ꯐꯦꯕ꯭ꯔꯨꯋꯥꯔꯤ 26ꯇ ꯆꯠꯊꯒꯅꯤ꯫ ꯀꯨꯝꯁꯤꯡ 2023ꯗꯒꯤ ꯍꯧꯅ ꯁꯨꯄ꯭ꯔꯤꯝ ꯀꯣꯔꯠꯅ ꯃꯅꯤꯄꯨꯔꯒꯤ ꯑꯣꯏꯔꯛꯂꯤꯕ ꯐꯤꯕꯝꯒꯤ ꯃꯇꯥꯡꯗ ꯌꯦꯡꯁꯤꯟꯅꯗꯨꯅ ꯂꯥꯛꯈꯤꯕꯅꯤ꯫ ꯅꯨꯄꯤ ꯑꯅꯤꯒꯤ ꯌꯦꯡꯕ ꯅꯨꯡꯉꯥꯏꯇꯕ ꯚꯤꯗꯤꯑꯣ ꯚꯥꯏꯔꯦꯜ ꯑꯣꯏꯔꯛꯈꯤꯕ ꯑꯗꯨꯒꯤ ꯃꯇꯥꯡꯗꯁꯨ ꯁꯨ ꯃꯣꯇꯣ ꯀꯦꯁ ꯑꯃ ꯂꯧꯈꯠꯈꯤꯕꯁꯨ ꯂꯩꯈ꯭ꯔꯕꯅꯤ ꯍꯥꯏꯔꯤ꯫ ꯃꯅꯤꯄꯨꯔ ꯄꯨꯂꯤꯁꯅ ꯇꯣꯉꯥꯟ ꯇꯣꯉꯥꯟꯕ ꯀꯦꯁ ꯀꯌꯥ ꯂꯧꯈꯠꯇꯨꯅ ꯊꯤꯒꯠꯄꯒꯤ ꯊꯕꯛ ꯆꯠꯊꯕ ꯍꯧꯈ꯭ꯔꯕꯅꯤ ꯍꯥꯏꯈꯤ꯫ ꯋꯥꯐꯝ ꯑꯗꯨꯗ ꯀꯣꯔꯠꯅ ꯍꯥꯏ, ꯃꯅꯤꯄꯨꯔꯗ ꯂꯩꯉꯥꯛꯅ ꯈꯨꯟꯗꯥ ꯂꯩꯇꯥꯍꯟꯅꯕꯒꯤ ꯃꯇꯥꯡꯗ ꯀꯔꯤ ꯊꯧꯔꯥꯡ ꯂꯧꯈꯠꯈ꯭ꯔꯕꯒꯦ? ꯂꯩꯉꯥꯛꯅ ꯂꯧꯈꯠꯄ ꯈꯨꯟꯗꯥ ꯂꯩꯇꯥꯍꯟꯕ ꯑꯃꯁꯨꯡ ꯃꯔꯤ ꯂꯩꯅꯕ ꯆꯦꯛꯁꯤꯟ ꯊꯧꯔꯥꯡꯁꯤꯡ ꯑꯗꯨ ꯄꯨꯈꯠꯂꯛꯀꯗꯕꯅꯤ꯫ ꯃꯅꯤꯄꯨꯔꯗ ꯎꯡꯈꯠꯅꯔꯤꯉꯩ ꯆꯩꯔꯛꯇ ꯁ꯭ꯄꯦꯁꯦꯜ ꯂꯤꯚ ꯄꯤꯇꯤꯁꯟ ꯑꯅꯤꯁꯨ ꯁꯨꯄ꯭ꯔꯤꯝ ꯀꯣꯔꯠꯇ ꯐꯥꯏꯜ ꯇꯧꯔꯛꯈ꯭ꯔꯕꯅꯤ ꯍꯥꯏꯔꯤ꯫ ꯅꯥꯒꯥꯂꯦꯟꯒꯤ ꯆꯨꯃꯧꯀꯦꯗꯤꯃꯥꯗ ꯊꯣꯛꯈꯤꯕ ꯅꯥꯒꯥ ꯀꯨꯀꯤꯒꯤ ꯏꯔꯥꯡꯗ ꯃꯤꯑꯣꯏ 26 ꯑꯁꯣꯛ ꯑꯄꯟ ꯅꯪꯈꯤ꯫ ꯉꯔꯥꯡ ꯅꯥꯒꯥꯂꯦꯟꯒꯤ ꯆꯨꯀꯨꯃꯦꯗꯤꯃꯥ ꯗꯤꯁꯇ꯭ꯔꯤꯛꯀꯤ ꯃꯦꯖꯤꯐꯤꯃꯥ ꯁꯕ ꯗꯤꯕꯤꯖꯟꯅ ꯀꯣꯟꯕ ꯃꯥꯎꯕꯥ ꯚꯤꯂꯦꯖꯇ ꯀꯨꯀꯤ ꯀꯝꯃꯨꯅꯤꯇꯤ ꯑꯃꯗꯤ ꯑꯪꯒꯥꯃꯤ ꯀꯝꯃꯨꯅꯤꯇꯤ ꯑꯅꯤꯒꯤ ꯃꯔꯛꯇ ꯂꯝꯒꯤ ꯕꯥꯎꯟꯗꯔꯤꯒꯤ ꯃꯇꯥꯡꯗ ꯈꯠꯅ ꯆꯩꯅꯕ ꯊꯣꯛꯈꯤꯕ ꯑꯗꯨꯗ ꯌꯨꯝ ꯀꯩ ꯑꯃꯗꯤ ꯒꯥꯔꯤ ꯀꯌꯥ ꯑꯃꯥꯡ ꯑꯇꯥ ꯊꯣꯛꯈꯤꯕꯒ ꯂꯣꯏꯅꯅ ꯃꯤꯑꯣꯏ 26 ꯔꯣꯝ ꯑꯁꯣꯛ ꯑꯄꯟ ꯅꯪꯈꯤ ꯍꯥꯏꯔꯤ꯫ ꯑꯣꯐꯤꯁꯤꯌꯦꯜ ꯑꯣꯏꯕ ꯄꯥꯎꯅ ꯍꯥꯏ, ꯉꯔꯥꯡ ꯆꯥꯈꯣꯃꯥ ꯄꯕ꯭ꯂꯤꯛ ꯑꯣꯔꯒꯅꯥꯏꯖꯦꯁꯟ, CPOꯒꯤ ꯃꯤꯑꯣꯏꯁꯤꯡꯅ ꯂꯝ ꯍꯦꯟꯖꯤꯜꯂꯛꯄꯒꯤ ꯃꯇꯥꯡꯗ ꯃꯐꯝ ꯑꯗꯨꯗ ꯆꯠꯇꯨꯅ ꯋꯥꯔꯤ ꯁꯥꯅꯕ ꯆꯠꯈꯤ꯫ ꯂꯝꯒꯤ ꯆꯌꯦꯠꯅꯕ ꯑꯁꯤ ꯆꯍꯤ ꯈꯔꯒꯤ ꯃꯃꯥꯡꯗꯒꯤ ꯂꯩꯔꯛꯄꯒ ꯂꯣꯏꯅꯅ ꯀꯨꯀꯤꯁꯤꯡꯅ ꯆꯌꯦꯠꯅꯔꯤꯕ ꯃꯐꯝ ꯑꯗꯨꯗ ꯅꯧꯅ ꯌꯨꯝ ꯀꯩ ꯁꯥꯖꯤꯟꯅꯕ ꯇꯧꯗꯅꯕ ꯈꯪꯍꯟꯗꯨꯅ ꯂꯥꯛꯈꯤ ꯍꯥꯏꯔꯤ꯫ ꯑꯗꯨꯕꯨ ꯌꯨꯝ ꯀꯩꯁꯤꯡ ꯁꯥꯖꯤꯜꯂꯛꯄꯒꯤ ꯃꯃꯥꯡ ꯆꯍꯤ ꯗꯤꯁꯦꯝꯕꯔ 2ꯗ CPOꯒꯤ ꯃꯥꯏꯀꯩꯗꯒꯤ ꯊꯥ ꯑꯗꯨꯃꯛꯀꯤ ꯇꯥꯡ 25 ꯐꯥꯎꯕꯒꯤ ꯃꯅꯨꯡꯗ ꯂꯧꯊꯣꯛꯅꯕ ꯈꯪꯍꯟꯈꯤ꯫ ꯑꯗꯨꯕꯨ ꯑꯣꯟꯅ ꯇꯩꯅꯕꯗ ꯅꯧꯅ ꯌꯨꯝ ꯀꯌꯥ ꯁꯥꯖꯤꯜꯂꯛꯄꯗꯒꯤ ꯉꯔꯥꯡ ꯋꯥꯔꯤ ꯁꯥꯅꯕ ꯆꯠꯂꯨꯕ ꯈꯠꯅ ꯆꯩꯅꯕꯒꯤ ꯊꯧꯗꯣꯛ ꯑꯗꯨ ꯊꯣꯛꯈꯤꯕꯅꯤ ꯍꯥꯏꯔꯤ꯫ CPOꯒꯤ ꯄ꯭ꯔꯁꯤꯗꯦꯟꯠ ꯖꯍꯥꯇꯣ ꯀꯤꯝꯍꯣꯅ ꯐꯣꯡꯗꯣꯛꯈꯤꯕꯗ, ꯉꯔꯥꯡ ꯃꯥꯎꯕꯥ ꯚꯤꯂꯦꯖꯇ ꯂꯨꯆꯤꯡꯕꯁꯤꯡ ꯋꯥꯔꯤ ꯁꯥꯅꯕ ꯍꯧꯔꯛꯄꯗ ꯃꯐꯝ ꯑꯗꯨꯒꯤ ꯃꯤꯑꯣꯏ 70-80 ꯔꯣꯝ ꯊꯣꯔꯛꯇꯨꯅ ꯅꯨꯡꯅ ꯊꯥꯕ ꯌꯥꯎꯅ ꯈꯨꯠ ꯊꯣꯛꯅꯔꯛꯈꯤ꯫ ꯊꯧꯗꯣꯛ ꯑꯗꯨ ꯊꯣꯛꯂꯦ ꯍꯥꯏꯕ ꯄꯥꯎ ꯐꯪꯕꯗꯒꯤ ꯃꯐꯝ ꯑꯗꯨꯗ ꯄꯨꯂꯤꯁꯀꯤ ꯀꯥꯡꯕꯨ ꯂꯥꯛꯇꯨꯅ ꯏꯔꯥꯡ ꯂꯥꯛꯁꯤꯟꯅꯕ ꯍꯣꯠꯅꯈꯤ꯫ ꯊꯧꯗꯣꯛ ꯑꯗꯨꯗ ꯑꯦꯛꯁꯇ Assistant Commissioner of Medziphema police constable ꯑꯃ ꯌꯥꯎꯅ ꯃꯤꯑꯣꯏ 26 ꯑꯁꯣꯛ ꯑꯄꯟ ꯅꯪꯈꯤ ꯍꯥꯏꯔꯤ꯫ ꯄꯥꯎ ꯑꯁꯤꯅ ꯍꯥꯏ, ꯈꯠꯅ ꯆꯩꯅꯕꯒꯤ ꯊꯧꯗꯣꯛ ꯑꯗꯨ ꯊꯣꯛꯈ꯭ꯔꯕ ꯃꯇꯨꯡ ꯃꯥꯎ ꯇꯥꯡꯈꯨꯜꯗ ꯑꯪꯒꯥꯃꯤ ꯀꯝꯃ꯭ꯌꯨꯅꯤꯇꯤꯒꯤ ꯃꯤꯑꯣꯏ ꯀꯌꯥ ꯊꯣꯝꯖꯤꯜꯂꯛꯇꯨꯅ ꯌꯨꯝ ꯀꯩ ꯃꯩ ꯊꯥꯕꯒꯤ ꯊꯧꯗꯣꯛ ꯊꯣꯛꯈꯤꯕꯅꯤ꯫ ꯍꯧꯖꯤꯛꯇꯤ ꯏꯔꯥꯡ ꯑꯗꯨ ꯂꯥꯛꯁꯤꯟꯕꯒ ꯂꯣꯏꯅꯅ ꯃꯐꯝ ꯑꯗꯨꯒꯤ ꯑꯀꯣꯏꯕ ꯃꯐꯝꯁꯤꯡ ꯁꯦꯀ꯭ꯌꯨꯔꯤꯇꯤ ꯀꯥꯡꯕꯨꯅ ꯉꯥꯛ ꯁꯦꯟꯕꯒꯤ ꯊꯕꯛ ꯆꯠꯊꯔꯤ꯫ ꯁꯤꯔꯦ ꯍꯥꯏꯅ ꯄꯣꯠꯂꯣꯏꯔꯨꯔꯕ ꯑꯃ ꯍꯤꯡꯅ ꯂꯥꯛꯂꯦ꯫ ꯌꯥꯝꯅ ꯇꯥꯡꯅ ꯊꯣꯛꯄ ꯑꯉꯛꯄ ꯊꯧꯗꯣꯛ ꯑꯃꯗ ꯊꯥ ꯑꯁꯤꯒꯤ 5ꯗ ꯃꯦꯘꯥꯂꯌꯒꯤ ꯏꯁ ꯖꯌꯦꯟꯇꯤꯌꯥ ꯍꯤꯜ ꯊꯥꯡꯀꯨ ꯀꯣꯜ ꯃꯥꯏꯟ ꯄꯣꯈꯥꯏꯕꯗ ꯀꯣꯜ ꯃꯥꯏꯟ ꯋꯥꯔꯀꯔꯁꯤꯡꯒ ꯂꯣꯏꯅꯅ ꯁꯤꯈ꯭ꯔꯦ ꯍꯥꯏꯅ ꯂꯧꯅꯔꯨꯕ ꯑꯁꯥꯝꯒꯤ ꯁ꯭ꯔꯤꯚꯨꯃꯤ ꯗꯤꯁꯇ꯭ꯔꯤꯛꯀꯤ ꯕꯥꯇꯥꯕꯥꯔꯤ ꯈꯨꯡꯒꯪꯗꯒꯤ ꯁ꯭ꯌꯥꯝꯕꯥꯕꯨ ꯁꯤꯟꯍꯥꯅ ꯃꯌꯨꯝꯗ ꯍꯤꯡꯅ ꯍꯜꯂꯛꯈ꯭ꯔꯦ ꯍꯥꯏꯔꯤ꯫ ꯁ꯭ꯌꯥꯝꯕꯥꯕꯨ ꯁꯤꯟꯍꯥꯒꯤ ꯑꯔꯣꯏꯕ ꯃꯊꯧ ꯃꯉꯝ ꯅꯨꯃꯤꯠ 3ꯅꯤꯒꯤ ꯃꯅꯨꯡꯗ ꯏꯃꯨꯡ ꯃꯅꯨꯡꯁꯤꯡꯅ ꯄꯥꯡꯊꯣꯛꯈ꯭ꯔꯦ ꯃꯇꯨꯡ ꯃꯍꯥꯛꯅ ꯍꯤꯡꯅ ꯃꯌꯨꯝꯗ ꯍꯜꯂꯛꯈꯤꯕꯅꯤ ꯍꯥꯏꯔꯤ꯫ ꯁ꯭ꯌꯥꯝꯕꯥꯕꯨꯅ ꯍꯤꯡꯅ ꯃꯌꯨꯝꯗ ꯍꯜꯂꯛꯈꯤꯕ ꯑꯁꯤꯅ ꯃꯔꯝ ꯑꯣꯏꯔꯒ ꯑꯣꯊꯣꯔꯤꯇꯤꯁꯤꯡꯅ ꯁ꯭ꯌꯥꯝꯕꯥꯕꯨꯒꯤ ꯑꯁꯤꯕ ꯍꯛꯆꯥꯡ ꯃꯁꯥꯅꯤ ꯍꯥꯏꯅ ꯏꯃꯨꯡ ꯃꯅꯨꯡꯗ ꯁꯤꯟꯅꯈꯤꯕ ꯍꯛꯆꯥꯡ ꯑꯗꯨ ꯀꯅꯥꯒꯤ ꯍꯛꯆꯥꯡ ꯑꯣꯏꯒꯅꯤ ꯍꯥꯏꯕ ꯈꯪꯕ ꯉꯝꯗ꯭ꯔꯤ꯫ ꯁ꯭ꯌꯥꯝꯕꯥꯕꯨꯒ ꯂꯣꯏꯅꯅ ꯀꯣꯜ ꯃꯥꯏꯟ ꯋꯥꯔꯀꯔ 30 ꯅꯦꯁꯅꯦꯜ ꯒ꯭ꯔꯤꯟ ꯇ꯭ꯔꯤꯕ꯭ꯌꯨꯅꯦꯜꯅ ꯀꯣꯜ ꯂꯧꯊꯣꯛꯄ ꯊꯤꯡꯈ꯭ꯔꯕ ꯃꯦꯘꯥꯂꯌ ꯏꯁ ꯖꯌꯦꯟꯇꯤꯌꯥ ꯍꯤꯜ ꯊꯥꯡꯀꯨ ꯔꯦꯠ ꯍꯣꯜ ꯑꯁꯤꯗ ꯑꯥꯏꯟ ꯀꯥꯏꯅ ꯀꯣꯏꯂꯥ ꯂꯧꯊꯣꯛꯄꯒꯤ ꯊꯕꯛꯁꯤꯡ ꯆꯠꯊꯕ ꯃꯇꯝꯗ ꯊꯥ ꯑꯁꯤꯒꯤ 5ꯗ ꯈꯪꯍꯧꯗꯅ ꯀꯣꯜ ꯃꯥꯏꯟ ꯑꯗꯨ ꯄꯣꯈꯥꯏꯈꯤꯕ ꯊꯧꯗꯣꯛ ꯁ꯭ꯌꯥꯝꯕꯥꯕꯨ ꯁꯤꯟꯍꯥ ꯌꯥꯎꯅ ꯀꯣꯜ ꯋꯥꯔꯀꯔ ꯀꯌꯥ ꯁꯤꯔꯦ ꯍꯥꯏꯅ ꯂꯥꯎꯊꯣꯛꯈꯤꯕꯅꯤ꯫ ꯁ꯭ꯌꯥꯝꯕꯥꯕꯨꯒꯤ ꯏꯃꯨꯡ ꯃꯅꯨꯡꯅ ꯐꯣꯡꯗꯣꯔꯛꯄꯒꯤ ꯃꯇꯨꯡ ꯏꯟꯅ ꯊꯥ ꯑꯃꯔꯣꯝꯒꯤ ꯃꯃꯥꯡꯗ ꯃꯦꯘꯥꯂꯌꯗ ꯊꯕꯛ ꯊꯤꯕ ꯆꯠꯈꯤꯕꯅꯤ꯫ ꯇꯨꯡꯗ ꯃꯍꯥꯛ ꯊꯥꯡꯀꯨꯠꯀꯤ ꯆꯨꯇꯨꯒꯨꯡꯗ ꯂꯩꯕ ꯀꯣꯏꯜ ꯃꯥꯏꯟ ꯑꯃꯗ ꯊꯕꯛ ꯇꯧꯔꯦ ꯍꯥꯏꯅ ꯈꯪꯕ ꯉꯝꯈꯤ꯫ ꯑꯗꯨꯕꯨ ꯊꯥ ꯑꯁꯤꯒꯤ 5ꯗ ꯍꯥꯏꯔꯤꯕ ꯀꯣꯏꯜ ꯃꯥꯏꯟ ꯑꯗꯨ ꯄꯣꯈꯥꯏꯔꯛꯇꯨꯅ ꯋꯥꯛ ꯀꯌꯥ ꯑꯁꯤ ꯑꯅꯥ ꯊꯣꯛꯈꯤ꯫ ꯃꯗꯨꯒꯤ ꯃꯇꯨꯡꯗ ꯁ꯭ꯌꯥꯝꯕꯥꯕꯨ ꯑꯁꯤ ꯃꯌꯨꯝꯗ ꯍꯜꯂꯛꯈꯤꯕꯅꯤ ꯍꯥꯏꯔꯤ꯫ NRC ꯇꯧꯔꯕ ꯃꯇꯨꯡꯗ ꯁꯦꯟꯁꯁ ꯇꯧꯒꯗꯕꯅꯤ꯫ Campaign for Justice and Fair Delimitationꯅ ꯄꯔꯤꯡ ꯅꯥꯏꯅ ꯆꯠꯊꯔꯛꯄ ꯀꯦꯝꯄꯦꯟꯒꯤ ꯁꯔꯨꯛ ꯑꯃ ꯑꯣꯏꯅ ꯉꯔꯥꯡ ꯏꯝꯐꯥꯜ ꯏꯁꯀꯤ ꯃꯅꯨꯡ ꯆꯟꯕ ꯂꯩꯕ ꯏꯁꯇꯔꯟ ꯑꯦꯗꯨꯀꯦꯁꯅꯦꯜ ꯀ꯭ꯂꯕ ꯈꯨꯔꯥꯏ ꯑꯍꯪꯒꯩꯒꯤ ꯁꯪꯂꯦꯟꯗ JFDꯒ ꯈꯨꯠꯁꯝꯅꯔꯒ ꯈꯨꯔꯥꯏ ꯑꯍꯨꯝꯒꯩ ꯊꯥꯡꯖꯝ ꯂꯩꯀꯥꯏ ꯅꯨꯄꯤ ꯀꯥꯡꯂꯨꯞ ꯑꯃꯗꯤ ꯈꯨꯔꯥꯏ ꯑꯍꯨꯝꯒꯩ ꯃꯩꯔꯥ ꯄꯥꯏꯕꯤꯅ ꯄꯨꯟꯅ ꯁꯤꯟꯗꯨꯅ ꯃꯤꯌꯥꯝꯒꯤ ꯑꯣꯏꯕ ꯁꯦꯟꯁꯁ ꯑꯦꯟ ꯗꯤꯂꯤꯃꯤꯇꯦꯁꯟꯒꯤ ꯃꯇꯥꯡꯗ ꯈꯟꯅꯈ꯭ꯔꯦ꯫ ꯃꯤꯐꯝ ꯑꯗꯨꯗ ꯖꯤꯇꯦꯟꯗ꯭ꯔ ꯅꯤꯉꯣꯝꯕ, ꯀꯟꯚꯦꯅꯔ JFD, ꯑꯙꯤꯀꯥꯔꯤꯃꯌꯨꯝ ꯔꯤꯙꯤꯃꯥꯂꯥ, ꯄ꯭ꯔꯁꯤꯗꯦꯟꯠ ꯈꯨꯔꯥꯏ ꯑꯍꯨꯝꯒꯩ ꯊꯥꯡꯖꯝ ꯂꯩꯀꯥꯏ ꯅꯨꯄꯤ ꯀꯥꯡꯂꯨꯞ, ꯂꯥꯏꯁ꯭ꯔꯝ ꯃꯦꯝꯆꯥ, ꯑꯦꯛꯁ ꯀꯥꯎꯟꯁꯤꯂꯔ ꯋꯥꯔꯗ ꯅꯝꯕꯔ 23ꯅ ꯗꯥꯏꯁꯇ ꯐꯝꯈꯤ꯫ ꯈꯟꯅ ꯅꯩꯅꯕ ꯃꯤꯐꯝ ꯑꯁꯤꯗ ꯁꯨꯅꯤꯜ ꯀꯥꯔꯥꯝ, ꯁꯦꯀ꯭ꯔꯦꯇꯔꯤ ꯐꯥꯏꯅꯥꯟꯁ JFD, Kangjam ꯃꯍꯥꯔꯕꯤ, ꯁꯦꯀ꯭ꯔꯦꯇꯔꯤ IPR JFDꯅ ꯋꯥꯉꯥꯡꯂꯣꯏꯁꯤꯡ ꯑꯣꯏꯅ ꯁꯔꯨꯛ ꯌꯥꯈꯤ꯫ JFDꯒꯤ ꯀꯟꯚꯦꯅꯔ ꯖꯤꯇꯦꯟꯗ꯭ꯔ ꯅꯤꯉꯣꯝꯕꯅ ꯐꯣꯡꯗꯣꯛꯈꯤꯕꯗ, Ministry of Home Affairs, Government of Indiaꯒꯤ ꯃꯤꯠꯌꯦꯡ ꯃꯈꯥꯗ ꯇꯥꯡꯀꯛ ꯑꯅꯤ ꯊꯣꯛꯅ ꯑꯍꯥꯟꯕ ꯑꯦꯄ꯭ꯔꯤꯜꯗꯒꯤ ꯁꯦꯞꯇꯦꯝꯕꯔ ꯐꯥꯎꯕꯗ ꯌꯨꯝꯀꯣꯛ ꯊꯤꯕ ꯑꯃꯗꯤ 2027ꯒꯤ ꯃꯥꯔꯆ 1ꯗꯒꯤ ꯃꯤꯀꯣꯛ ꯊꯤꯒꯅꯤ꯫ JFDꯅ ꯁꯦꯟꯁꯁ ꯊꯤꯡꯗꯦ, ꯍꯥꯟꯅ NRC ꯇꯧꯔꯕ ꯃꯇꯨꯡꯗ ꯁꯦꯟꯁꯁ ꯄꯥꯡꯊꯣꯛꯁꯤ ꯍꯥꯏꯕꯅꯤ ꯍꯥꯏꯈꯤ꯫ PMKSY ꯁ꯭ꯀꯤꯝꯒꯤ ꯂꯨꯄꯥ ꯀ꯭ꯔꯣꯔ 180 ꯊꯕꯛ ꯇꯧꯗꯅ ꯑꯦꯒ꯭ꯔꯤ ꯗꯤꯄꯥꯔꯠꯃꯦꯟꯠꯅ ꯍꯩꯅꯗꯣꯛꯈ꯭ꯔꯦ, ꯀꯦꯁꯣꯔꯖꯤꯠ꯫ ꯄ꯭ꯔꯙꯥꯟ ꯃꯟꯇ꯭ꯔꯤ ꯀ꯭ꯔꯤꯁꯤ ꯁꯤꯟꯆꯥꯏ ꯌꯣꯖꯅꯥ, PMKSYꯒꯤ ꯁ꯭ꯀꯤꯝ ꯃꯈꯥꯗ ꯂꯧꯃꯤꯁꯤꯡꯒꯤ ꯄꯤꯔꯛꯄ ꯂꯨꯄꯥ ꯀ꯭ꯔꯣꯔ 180ꯒꯤ ꯁꯦꯟꯐꯝ ꯑꯦꯒ꯭ꯔꯤꯀꯜꯆꯔ ꯗꯤꯄꯥꯔꯠꯃꯦꯟꯠꯀꯤ ꯗꯥꯏꯔꯦꯛꯇꯔ, ꯁ꯭ꯀꯤꯝꯒꯤ ꯅꯣꯗꯦꯜ ꯑꯣꯐꯤꯁꯥꯔ ꯑꯃꯗꯤ ꯗꯤꯄꯥꯔꯠꯃꯦꯟꯠꯀꯤ ꯑꯣꯐꯤꯁꯤꯌꯦꯜꯁꯤꯡꯅ ꯍꯩꯅꯗꯣꯛꯈ꯭ꯔꯦ ꯍꯥꯏꯔꯤ꯫ ꯑꯔꯥꯟꯕ ꯇꯧꯔꯤꯕ ꯑꯣꯐꯤꯁꯤꯌꯦꯜꯁꯤꯡꯒꯤ ꯃꯊꯛꯇ ꯑꯦꯛꯁꯟ ꯂꯧꯈꯠꯅꯕ ꯄ꯭ꯔꯥꯏꯝ ꯃꯤꯅꯤꯁꯇꯔ ꯑꯣꯐꯤꯁꯇ ꯑꯏꯕ ꯆꯦꯔꯣꯜ ꯄꯤꯗꯨꯅ ꯋꯥꯀꯠꯈ꯭ꯔꯦ꯫ ꯋꯥꯀꯠ ꯇꯥꯕꯤꯗ꯭ꯔꯕꯗꯤ ꯂꯣꯒꯤ ꯃꯇꯦꯡ ꯂꯧꯒꯅꯤ ꯍꯥꯏꯅ RTI activist ꯑꯌꯦꯛꯄꯝ ꯀꯦꯁꯣꯔꯖꯤꯠꯅ ꯐꯣꯡꯗꯣꯛꯈ꯭ꯔꯦ꯫ ꯃꯅꯤꯄꯨꯔꯤ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯑꯌꯦꯛꯄꯝ ꯀꯦꯁꯣꯔꯖꯤꯠꯅ ꯍꯥꯏ, ꯀꯨꯝꯖꯥ 2018ꯗꯒꯤ 2022 ꯐꯥꯎꯕꯗ ꯄ꯭ꯔꯙꯥꯟ ꯃꯟꯇ꯭ꯔꯤ ꯀ꯭ꯔꯤꯁꯤ ꯁꯤꯟꯆꯥꯏ ꯌꯣꯖꯅꯥꯒꯤ ꯃꯈꯥꯗ ꯕꯦꯅꯤꯐꯤꯁꯔꯤꯁꯤꯡꯒꯤ ꯃꯇꯥꯡꯗ RTI ꯊꯥꯗꯨꯅ ꯍꯪꯂꯨꯕ ꯃꯇꯝꯗ ꯃꯔꯤ ꯂꯩꯅꯕ ꯃꯤꯅꯤꯁꯇꯔꯒꯤ ꯁꯥꯒꯩꯒꯤ ꯃꯤ ꯑꯦꯒ꯭ꯔꯤꯀꯜꯆꯔ ꯗꯤꯄꯥꯔꯠꯃꯦꯟꯠꯀꯤ ꯑꯦꯁꯤꯁꯇꯦꯟꯠ ꯑꯦꯒ꯭ꯔꯤꯀꯜꯆꯔ ꯏꯟꯖꯤꯅꯤꯌꯔ ꯑꯣꯏꯕꯇ ꯅꯠꯇꯅ ꯁ꯭ꯀꯤꯝꯒꯤ ꯅꯣꯗꯦꯜ ꯑꯣꯐꯤꯁꯥꯔ ꯑꯃꯗꯤ ꯗꯤꯄꯥꯔꯠꯃꯦꯟꯠꯀꯤ ꯁ꯭ꯇꯥꯐꯁꯤꯡꯒꯤ ꯑꯔꯥꯟꯕ ꯃꯑꯣꯡꯗ ꯃꯔꯤ ꯃꯇꯥ ꯀꯌꯥ ꯍꯥꯞꯆꯤꯟꯗꯨꯅ ꯌꯥꯝꯂꯕ ꯃꯤꯌꯥꯝꯒꯤ ꯁꯦꯟꯐꯝ ꯍꯩꯅ ꯊꯣꯛꯂꯝꯕꯒꯤ ꯈꯨꯗꯝ ꯆꯥꯡꯗꯝ ꯐꯪꯕ ꯉꯝꯈꯤ ꯍꯥꯏꯔꯤ꯫